ꯃꯌꯥꯝꯕꯨ ꯔꯥꯃꯨꯛ ꯇ꯭ꯌꯨꯕꯀꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯃꯌꯥꯝꯒꯤꯗꯃꯛ ꯄꯨꯖꯔꯛꯂꯤꯕ ꯋꯥꯔꯤ ꯑꯁꯤꯒꯤ ꯃꯃꯤꯡꯗꯤ ꯋꯥꯔꯤ ꯑꯍꯨꯝꯅ ꯇꯝꯐꯥ ꯁꯅꯥ꯫ ꯂꯧꯕꯤꯔꯁꯤ, ꯋꯥꯔꯤ ꯑꯍꯨꯝꯅ ꯇꯝꯐꯥ ꯁꯅꯥ꯫ ꯅꯨꯃꯤꯠ ꯃꯌꯨꯝ ꯆꯪꯈ꯭ꯔꯦ꯫ ꯃꯍꯧꯁꯥ ꯂꯥꯏꯔꯦꯝꯕꯤꯒꯤ ꯃꯤꯠꯁꯅꯥ ꯊꯝꯕꯥꯜ ꯎꯁꯤꯟꯕꯒ ꯂꯣꯏꯅꯅ ꯇꯝꯌꯥꯒꯤ ꯀꯣꯔꯤ ꯃꯨꯠꯈ꯭ꯔꯦ꯫ ꯋꯥꯏ ꯅꯤꯡꯊꯤꯅ ꯇꯩꯔꯒ ꯇꯨꯂꯁꯤꯕꯣꯡꯗ ꯙꯨꯞ ꯊꯥꯡꯃꯩ ꯊꯥꯅꯕ ꯍꯧꯅꯔꯛꯂꯦ꯫ ꯀꯅꯥꯒꯨꯝꯕꯒꯤ ꯃꯥꯟꯗꯣꯞꯇ ꯑꯩꯁꯦ ꯅꯟꯗꯦꯔꯕꯥꯜ ꯍꯥꯏꯅ, ꯀꯅꯥꯒꯨꯝꯕ ꯑꯃꯒꯤ ꯃꯥꯟꯗꯞꯇ ꯑꯔꯇꯤ ꯀꯔꯇ ꯅꯟꯗꯔꯥꯅꯤ, ꯑꯗꯨꯒ ꯀꯅꯥꯒꯨꯝꯕ ꯑꯃꯒꯤ ꯃꯥꯟꯗꯞꯇ ꯑꯔꯇꯤ ꯕꯖꯔꯥꯖ ꯍꯥꯏꯅ ꯈꯣꯟꯖꯦꯜ ꯂꯥꯎꯅ ꯏꯁꯩ ꯁꯛꯂꯛꯂꯦ꯫ ꯃꯇꯝ ꯑꯁꯤꯗ ꯅꯩꯃꯤꯁꯔꯟꯒꯤ ꯒꯪꯒꯥ ꯃꯄꯥꯟꯗ ꯃꯨꯅꯤ ꯃꯌꯥꯝꯅ ꯀꯅꯥꯅ ꯑꯄꯩꯁꯇ ꯍꯥꯏꯗꯨꯅ ꯃꯀꯣꯛꯇ ꯏꯁꯤꯡ ꯆꯥꯏꯈꯠꯂꯦ, ꯀꯅꯥꯅ ꯃꯃꯤꯠ ꯎꯏꯁꯤꯟꯗꯨꯅ ꯒꯥꯌꯇ꯭ꯔꯤ ꯁꯣꯟꯕ ꯎꯔꯦ, ꯀꯅꯥꯅ ꯁꯣꯟꯕ ꯂꯣꯏꯔꯗꯨꯅ ꯃꯈꯨꯠ ꯍꯥꯝꯃꯦ꯫ ꯑꯉꯟꯕ ꯀꯅꯥ ꯑꯃꯅ ꯄꯨꯡꯂꯣꯏ ꯂꯣꯏꯔꯗꯨꯅ ꯄꯔꯤꯁꯤꯠ ꯃꯍꯥꯔꯥꯖꯀꯤ ꯁꯚꯥꯗ ꯊꯨꯡꯂꯔꯦ꯫ ꯄꯔꯤꯁꯤꯠ ꯃꯍꯥꯔꯥꯖꯇꯤ ꯍꯌꯦꯡꯗꯒꯤ ꯃꯍꯥꯚꯥꯔꯠ ꯇꯥꯒꯗꯕꯒꯤ ꯕ꯭ꯔꯇ ꯇꯧꯗꯨꯅ ꯐꯝꯗꯨꯅ ꯂꯩ꯫ ꯖꯩꯃꯨꯅꯤꯁꯨ ꯍꯌꯦꯡꯗꯒꯤ ꯃꯍꯥꯚꯥꯔꯠ ꯂꯤꯒꯗꯕꯒꯤ ꯐꯤꯁꯦꯡ ꯁꯦꯠꯇꯨꯅ ꯉꯥꯏꯗꯨꯅ ꯂꯩꯔꯦ꯫ ꯃꯇꯝ ꯑꯁꯤꯗ ꯃꯍꯥꯚꯥꯔꯠ ꯇꯥꯒꯗꯕꯒꯤ ꯂꯥꯛꯄ ꯃꯤꯑꯣꯏ ꯄꯨꯝꯅꯃꯛ ꯁꯨꯔꯛꯂꯦ꯫ ꯃꯇꯝ ꯑꯁꯤꯗ ꯕ꯭ꯔꯥꯍꯃꯟꯁꯤꯡꯒꯤ ꯃꯔꯛꯇꯒꯤ ꯕ꯭ꯔꯥꯍꯃꯟ ꯑꯍꯟ ꯑꯃꯅ ꯃꯍꯥꯔꯥꯖꯄꯨ ꯌꯦꯡꯂꯒ ꯍꯥꯏꯔꯛꯏ, "ꯃꯍꯥꯔꯥꯖ, ꯉꯁꯤꯒꯤ ꯇꯨꯝꯕ ꯉꯥꯏꯕ ꯑꯣꯏꯅ ꯖꯩꯃꯨꯅꯤꯕꯨ ꯋꯥꯔꯤ ꯑꯃꯇꯪ ꯈꯜꯍꯜꯂꯕꯗꯤ ꯃꯇꯝ ꯂꯦꯟꯕ ꯋꯥꯈ꯭ꯔꯔꯣꯏꯗ?" ꯃꯍꯥꯔꯥꯖꯅ, "ꯌꯥꯝꯅ ꯐꯩꯅ ꯃꯨꯅꯤꯗꯦꯕ꯫ ꯋꯥꯔꯤ ꯇꯥꯁꯤꯟꯕ ꯒ꯭ꯌꯥꯟ ꯍꯦꯟꯒꯠꯀꯗꯕꯇꯅꯤ꯫" ꯕ꯭ꯔꯥꯍꯃꯟꯅ ꯖꯩꯃꯨꯅꯤꯗ ꯌꯦꯡꯂꯒ ꯍꯥꯏꯔꯛꯏ, "ꯑꯗꯨꯗꯤ ꯑꯇꯣ, ꯋꯥꯔꯤ ꯑꯃꯇꯪ ꯈꯜꯂꯨꯗꯅ꯫" ꯖꯩꯃꯨꯅꯤꯅ, "ꯐꯅꯤ ꯀ꯭ꯔꯤꯄꯥꯅꯤ꯫" ꯉꯥꯏꯍꯥꯛ ꯇꯨꯃꯤꯟꯅ ꯃꯔꯨ ꯂꯨꯛꯇꯨꯅ ꯈꯜꯂꯒ ꯑꯁꯨꯝꯅ ꯍꯥꯏꯔꯛꯏ, "ꯉꯁꯤ ꯈꯟꯒꯗꯕ ꯋꯥꯔꯤ ꯑꯁꯤꯗꯤ ꯈꯔ ꯂꯨꯏꯗ꯫ ꯋꯥꯈꯜ ꯆꯪꯒꯗꯧꯔꯤ꯫" ꯖꯩꯃꯨꯅꯤ ꯋꯥꯔꯤ ꯂꯤꯐꯝꯒꯤ ꯑꯥꯁꯟꯗ ꯐꯝꯈ꯭ꯔꯦ꯫ ꯃꯃꯤꯠ ꯉꯥꯏꯍꯥꯛ ꯎꯏꯁꯤꯜꯂꯒ ꯃꯪꯒꯂꯥꯆꯔꯟ ꯍꯧꯔꯦ꯫ ꯃꯪꯒꯂꯥꯆꯔꯟ ꯂꯣꯏꯔꯦ, ꯑꯗꯨꯒ ꯍꯥꯏꯔꯛꯏ, "ꯅꯅꯥꯏ ꯇꯣꯜꯂꯕ ꯃꯨꯔꯈꯅ ꯉꯁꯤ ꯈꯟꯒꯗꯕ ꯋꯥꯔꯤ ꯑꯁꯤꯗꯤ ꯃꯍꯥꯚꯥꯔꯠꯀꯤ ꯑꯗꯤ ꯄꯔꯕꯠꯀꯤ ꯄꯌꯥꯂꯥ ꯅꯝꯕꯔ ꯍꯥꯏꯕ ꯋꯥꯔꯤ ꯑꯗꯨꯅꯤ꯫ ꯑꯗꯨ ꯇꯥꯕꯗ ꯃꯍꯥꯔꯥꯖꯅ, "ꯀꯔꯤꯅꯣ ꯃꯨꯅꯤꯗꯦꯕ? ꯑꯗꯤ ꯄꯔꯕꯠꯀꯤ ꯄꯌꯥꯂꯥ ꯅꯝꯕꯔ ꯍꯥꯏꯕ ꯋꯥꯔꯤꯗꯤ ꯀꯔꯤꯅꯣ ꯃꯨꯅꯤꯗꯦꯕ?" ꯖꯩꯃꯨꯅꯤꯅ, "ꯆꯨꯝꯃꯤꯗ ꯃꯍꯥꯔꯥꯖ, ꯋꯥꯔꯤ ꯂꯤꯕ ꯂꯨꯒꯗꯧꯔꯤꯗ꯫ ꯚꯥꯞ ꯇꯥꯅ ꯇꯥꯕꯤꯈꯣ, ꯋꯥꯔꯤꯗꯤ ꯑꯁꯤꯅꯤ꯫ ꯍꯌꯦꯡꯗꯒꯤꯗꯤ ꯃꯍꯥꯚꯥꯔꯠꯀꯤ ꯑꯗꯤ ꯄꯔꯕꯅ ꯚꯥꯔꯠ ꯍꯧꯒꯗꯧꯔꯤ꯫ ꯉꯁꯤ ꯅꯨꯃꯤꯗꯥꯡꯅ ꯋꯥꯔꯤꯗꯤ ꯍꯧꯒꯗꯧꯔꯦ꯫ ꯃꯔꯝ ꯑꯗꯨꯅ ꯑꯗꯤ ꯄꯔꯕꯒꯤ ꯄꯌꯥꯂꯥ ꯅꯝꯕꯔ ꯈꯟꯗꯕ ꯌꯥꯗ꯭ꯔꯕꯅꯤꯅꯦ꯫ ꯃꯍꯥꯔꯥꯖ, ꯑꯗꯨꯅꯅꯤ ꯅꯅꯥꯏꯅ ꯋꯥꯈꯜ ꯆꯪꯒꯗꯧꯔꯤ ꯍꯥꯏꯖꯔꯤꯕꯗꯣ꯫" ꯃꯍꯥꯔꯥꯖꯅ ꯍꯥꯏꯔꯛꯏ, "ꯐꯔꯦ ꯃꯨꯅꯤꯗꯦꯕ, ꯍꯧꯕꯤꯔꯣ꯫" ꯖꯩꯃꯨꯅꯤꯅ, "ꯅꯅꯥꯏ ꯇꯣꯜꯂꯕꯅ ꯍꯥꯏꯔꯣꯏꯗꯕꯅ ꯃꯥꯡꯑꯣꯏꯅꯅ, ꯍꯥꯏꯒꯗꯕꯅ ꯇꯨꯡꯑꯣꯏꯅꯗꯨꯅ ꯁ꯭ꯔꯤꯖꯨꯠ ꯁꯅꯥꯆꯣꯔꯣꯟꯗ ꯋꯥꯔꯤ ꯈꯟꯕ ꯑꯁꯤꯗ ꯍꯪꯁꯔꯇ ꯑꯣꯏꯅ ꯇꯥꯕꯤꯅꯕꯒꯤꯗꯃꯛ ꯁꯚꯥꯒꯤ ꯆꯣꯔꯣꯟꯗ ꯀꯣꯇꯤ ꯄ꯭ꯔꯊꯅꯥ ꯇꯧꯅ ꯈꯨꯔꯨꯝꯖꯔꯤ꯫ ꯄꯔꯕ, ꯃꯃꯥꯡꯉꯩꯗ ꯀꯟꯆꯟꯅꯒꯔ ꯗꯦꯁ ꯍꯥꯏꯅ ꯀꯧꯕ ꯂꯩꯕꯥꯛ ꯑꯃꯗ ꯀꯔꯥꯝꯕ ꯀꯧꯕ ꯅꯤꯡꯊꯧ ꯑꯃ ꯄꯥꯜꯂꯝꯃꯤ꯫ ꯅꯤꯡꯊꯧ ꯑꯁꯤ ꯃꯆꯥꯅꯨꯄꯥ ꯄꯣꯛꯇꯦ꯫ ꯅꯨꯄꯤ ꯑꯃꯠꯇ ꯃꯄꯣꯛꯏ ꯍꯥꯏꯔꯤꯕ ꯃꯖꯥ ꯏꯕꯦꯝꯃ ꯑꯁꯤ ꯅꯕ ꯕ꯭ꯌꯥꯀꯔꯟꯅꯆꯤꯡꯕ ꯇꯝꯗꯨꯅ ꯂꯥꯏꯔꯤꯛ ꯌꯥꯝꯅ ꯍꯩꯕ ꯅꯨꯄꯤ ꯃꯆꯥ ꯑꯃ ꯑꯣꯏꯔꯝꯃꯤ꯫ ꯆꯥꯎꯔꯛꯂꯦ, ꯊꯥꯖ ꯌꯣꯟꯖꯕꯒꯤ ꯃꯇꯝ ꯑꯣꯏꯔꯛꯂꯦ꯫ ꯃꯄꯥ ꯏꯕꯨꯡꯉꯣ, ꯃꯃꯥ ꯁꯤꯖ ꯃꯍꯥꯔꯥꯅꯤ ꯑꯅꯤ ꯑꯁꯤ ꯃꯆꯥ ꯊꯥꯖꯕꯒꯤ ꯋꯥꯈꯜꯗ ꯑꯍꯤꯡ ꯅꯨꯡꯊꯤꯜ ꯇꯧꯗꯨꯅꯇ ꯂꯩꯔꯦ꯫ ꯅꯤꯡꯊꯧ ꯃꯍꯥꯔꯥꯅꯤ ꯑꯁꯨꯝꯅ ꯉꯥꯡꯅꯔꯛꯏ꯫ ꯅꯤꯡꯊꯧꯅ, "ꯃꯍꯥꯔꯥꯅꯤ, ꯃꯤꯒꯤ ꯗꯦꯁꯀꯤ ꯅꯤꯡꯊꯧ ꯃꯆꯥꯅꯨꯄꯤꯗꯤ ꯑꯇꯣꯞꯄ ꯗꯦꯁꯀꯤ ꯅꯤꯡꯊꯧ ꯃꯆꯥꯅꯨꯄꯥꯗ ꯊꯥꯖꯩ꯫ ꯑꯩꯈꯣꯏꯒꯤ ꯗꯦꯁꯀꯤꯗꯤ ꯄ꯭ꯔꯖꯥꯒꯤ ꯃꯔꯛꯇꯒꯤ ꯃꯄꯥ ꯃꯄꯨ ꯖꯥꯠꯀꯤ ꯃꯆꯥ ꯃꯁꯛ ꯃꯇꯧ ꯐꯖꯕ ꯈꯟꯗꯨꯅ ꯊꯥꯖꯅꯩ꯫ ꯗꯦꯁ ꯑꯁꯤꯅꯁꯨ ꯂꯥꯏꯔꯤꯛ ꯂꯥꯏꯁꯨ ꯇꯝꯕ ꯑꯁꯤ ꯀꯌꯥ ꯆꯠꯅꯗꯦ꯫ ꯑꯩꯒꯤ ꯏꯆꯥꯗꯤ ꯂꯥꯏꯔꯤꯛ ꯍꯩꯗꯣ, ꯑꯗꯨꯒ ꯂꯥꯏꯔꯤꯛ ꯍꯩꯇꯕ ꯑꯄꯪꯕꯗ ꯊꯣꯛꯎꯔꯒ ꯏꯁꯤꯡꯒ ꯊꯥꯎꯒ ꯇꯤꯟꯅꯕꯒꯨꯝ ꯇꯧꯗꯨꯅ ꯌꯨꯝꯕꯥꯟ ꯀꯌꯥ ꯖꯨꯒꯣꯠ ꯆꯥꯔꯣꯏ" ꯍꯥꯏꯗꯨꯅ ꯄꯨꯛꯅꯤꯡ ꯑꯁꯤ ꯋꯥꯈ꯭ꯔꯦꯗ꯫ ꯔꯥꯅꯤꯅ ꯑꯃꯨꯛ ꯍꯥꯏꯔꯛꯏ, "ꯌꯥꯝꯅ ꯆꯨꯝꯃꯤ, ꯁꯅꯥ ꯌꯥꯊꯪ ꯑꯁꯤ ꯇꯥꯛꯄꯤꯕ꯫ ꯅꯆꯥ ꯏꯕꯦꯝꯃꯅꯗꯤ ꯌꯧꯅ ꯂꯥꯏꯔꯤꯛ ꯍꯩꯈ꯭ꯔꯦꯗꯣ꯫ ꯏꯕꯦꯝꯃꯃꯨꯛ ꯍꯩꯕ ꯅꯨꯄꯤꯗꯤ ꯌꯥꯝꯅ ꯇꯥꯡꯒꯅꯤ ꯃꯍꯥꯔꯥꯖ꯫" ꯃꯍꯥꯔꯥꯖꯅ, "ꯑꯗꯨ ꯑꯣꯏꯔꯕꯗꯤ ꯃꯕꯨꯙꯤ ꯂꯩꯕ ꯃꯤꯗ ꯄꯤꯔꯒ ꯂꯣꯏꯔꯦꯗꯅ, ꯅꯪꯅ ꯀꯔꯤ ꯍꯥꯏꯔꯤꯕꯒꯦ?" ꯔꯥꯅꯤꯅ, "ꯁꯅꯥ ꯌꯥꯊꯪ ꯇꯥꯛꯄꯤꯕ ꯑꯗꯨ ꯃꯉꯥꯏꯗꯅ꯫ ꯑꯗꯨꯃꯗꯤ ꯑꯣꯏꯔꯒ ꯅꯖꯥ ꯏꯕꯦꯝꯃ ꯑꯁꯤ ꯆꯍꯤ 16 ꯍꯦꯜꯂꯕ ꯂꯩꯁꯥꯕꯤꯅꯤ꯫ ꯃꯗꯨꯃꯁꯨ ꯁ꯭ꯔꯤꯖꯨꯠꯅ ꯀꯧꯕꯤꯕ ꯌꯥꯗꯦꯗꯣ?" ꯃꯍꯥꯔꯥꯖꯅ, "ꯆꯨꯝꯃꯤ꯫ ꯑꯌꯨꯛ ꯅꯨꯃꯤꯠ ꯂꯝ ꯃꯔꯨꯝ ꯀꯥꯕ ꯃꯇꯝꯗ ꯅꯨꯄꯥ ꯑꯃꯅ ꯁꯒꯣꯜ ꯇꯣꯡꯗꯨꯅ ꯄꯥꯎ ꯆꯦꯜꯂꯤ꯫ ꯋꯥꯍꯩꯗꯤ, 'ꯇꯥꯎ, ꯇꯥꯎ, ꯂꯩꯕꯥꯛ ꯄꯥꯈꯪ ꯄꯨꯝꯅꯃꯛ, ꯀꯨꯝꯁꯤ ꯆꯍꯤꯒꯤ ꯃꯅꯨꯡꯗ ꯃꯖꯥ ꯏꯕꯦꯝꯃ ꯊꯥꯖꯔꯅꯤ꯫ ꯃꯈꯥꯗꯤ ꯂꯝꯕꯤ ꯆꯠꯄ ꯃꯤꯅ ꯂꯥꯡꯕꯅꯦ, ꯀꯩꯊꯦꯜ ꯅꯨꯄꯤꯒꯤ ꯋꯥꯔꯤꯅꯦ, ꯑꯉꯥꯡ ꯃꯌꯥꯝꯅ ꯂꯥꯡꯕꯅꯦ, ꯑꯗꯨꯒꯤꯁꯨ ꯃꯊꯛꯇ ꯁꯒꯣꯜ ꯃꯉꯛꯇ ꯁꯤꯕ ꯁꯔꯤꯛꯅꯒ ꯃꯈꯣꯟ ꯊꯣꯛꯄꯅꯦ, ꯀꯔꯤ ꯑꯃꯠꯇ ꯇꯥꯈꯤꯗ꯭ꯔꯦ꯫ ꯁꯍꯔꯒꯤ ꯂꯝꯂꯣꯡ ꯃꯔꯤ ꯐꯥꯡꯕ ꯃꯐꯝ ꯑꯃꯗ ꯃꯤ ꯃꯌꯥꯝ ꯑꯣꯝꯂꯝꯃꯤ꯫ ꯃꯈꯣꯏꯅ ꯎꯖꯥꯎ ꯑꯃꯒꯤ ꯃꯎꯗ ꯂꯥꯏꯔꯤꯛ ꯑꯃ ꯊꯦꯠꯄꯗꯨ ꯄꯥꯕ ꯍꯣꯠꯅꯔꯤ꯫ ꯑꯃꯅ ꯇꯨꯡ ꯑꯣꯏꯅ ꯂꯥꯎꯔꯛꯏ, 'ꯂꯩꯕꯥꯛ ꯃꯆꯥꯁꯥ, ꯂꯥꯎꯅ ꯑꯃꯨꯛꯇꯁꯨ ꯄꯥꯔꯛꯎꯕ ꯃꯥꯡ ꯊꯪꯕꯅ!' ꯃꯗꯨ ꯇꯥꯕꯗ ꯑꯃꯅ ꯄꯥꯔꯛꯏ, 'ꯀꯥꯟꯆꯟ ꯅꯥꯒꯔ ꯗꯦꯁꯀꯤ ꯃꯕꯨꯡꯉꯣ, ꯂꯤꯛꯂꯥꯏ ꯏꯕꯨꯡꯉꯣ ꯅꯤꯡꯊꯧꯔꯦꯟꯒꯤ ꯁꯅꯥ ꯌꯥꯊꯪ ꯃꯇꯨꯡ ꯏꯟꯅ ꯄ꯭ꯔꯖꯥ ꯄꯨꯝꯅꯃꯛꯇ ꯈꯪꯍꯜꯂꯤ꯫ ꯂꯤꯛꯂꯥꯏ ꯏꯕꯨꯡꯉꯣꯒꯤ ꯃꯃꯣꯝꯂꯣꯏ ꯑꯃꯠꯇ ꯄꯣꯛꯆꯕꯤ ꯁꯅꯥ ꯇꯝꯐꯥ ꯏꯕꯦꯝꯃ ꯂꯥꯛꯂꯤꯕ ꯀꯥꯂꯦꯟꯒꯤ ꯑꯁꯩ ꯇ꯭ꯔꯤꯇꯤꯌꯥ ꯅꯨꯃꯤꯠꯇ ꯂꯨꯍꯣꯡꯂꯅꯤ꯫ ꯕꯣꯔꯗꯤ ꯀꯥꯃꯔꯨꯞ ꯔꯥꯏꯖ꯭ꯌꯗ ꯑꯗꯨꯒꯤ ꯃꯅꯥꯛꯇ ꯂꯩꯕ ꯆꯍꯤ 30 ꯁꯨꯗ꯭ꯔꯤꯕ ꯑꯃꯁꯨꯡ ꯂꯨꯍꯣꯡꯗ꯭ꯔꯤꯕ ꯄꯥꯈꯪꯅ꯫'" ꯁ꯭ꯔꯤꯖꯨꯠ ꯃꯍꯥꯔꯥꯖꯅ ꯅꯨꯃꯤꯗꯥꯡ ꯂꯨꯛ ꯍꯥꯕ ꯂꯣꯏꯔꯗꯨꯅ ꯈꯨꯗꯣꯡ ꯐꯥꯟꯗꯨꯅ ꯆꯦꯞꯄꯗ ꯋꯥꯔꯤ ꯈꯟꯗꯨꯅ ꯅꯨꯃꯤꯠ 3ꯅꯤ ꯄꯨꯡ 2 ꯆꯦꯞꯍꯟꯕ ꯉꯝꯕ ꯅꯨꯄꯥ ꯑꯗꯨꯅ ꯑꯣꯏꯒꯅꯤ꯫ ꯋꯥꯔꯤ ꯑꯗꯨꯗꯤ ꯕꯦꯗ ꯄꯨꯔꯥꯟꯗ ꯏꯕ ꯋꯥꯔꯤ ꯌꯥꯗꯦ, ꯃꯤꯅ ꯂꯤꯅꯕ ꯐꯨꯡꯒꯥ ꯋꯥꯔꯤ ꯌꯥꯗꯦ꯫ ꯅꯁꯥꯅ ꯁꯦꯝꯖꯒꯗꯕꯅꯤ꯫ ꯋꯥꯔꯤ ꯍꯧꯕꯗꯤ ꯁꯖꯤꯕꯨꯒꯤ ꯅꯣꯡꯃ ꯄꯥꯟꯕꯗꯒꯤ ꯍꯧꯒꯅꯤ꯫ ꯋꯥꯔꯤꯗ ꯖꯣꯏ ꯇꯧꯕ ꯑꯗꯨꯒ ꯃꯖꯥ ꯏꯕꯦꯝꯃꯅ ꯁꯅꯥ ꯄꯨꯛꯅꯤꯡ ꯇꯥꯔꯕꯗꯤ ꯑꯗꯨꯃꯛ ꯂꯧꯅ ꯂꯩꯅꯈꯤꯕ ꯌꯥꯏ꯫ ꯃꯖꯥ ꯏꯕꯦꯝꯃꯒ ꯌꯥꯅꯗ꯭ꯔꯕꯗꯤ ꯁ꯭ꯔꯤꯖꯨꯠ ꯃꯍꯥꯔꯥꯖꯅ ꯍꯥꯏꯔꯤꯕ ꯑꯛꯁꯩ ꯇ꯭ꯔꯤꯇꯤꯌꯥ ꯅꯨꯃꯤꯠꯇ ꯂꯨꯍꯣꯡꯒꯅꯤ꯫ ꯑꯍꯟ ꯑꯗꯨꯅ, "ꯁꯍꯤ ꯀꯅꯥꯅ ꯇꯧꯏ?" ꯅꯨꯄꯥ ꯑꯗꯨꯅ, "ꯑꯄꯥꯝꯕ ꯁꯪꯂꯥꯛꯄꯅ ꯑꯣꯏꯔꯝꯂꯦ꯫" ꯉꯁꯤ ꯁꯖꯤꯕꯨꯒꯤ ꯅꯣꯡꯃ ꯄꯥꯟꯕꯅꯤ꯫ ꯈꯣꯝꯗꯣꯟꯅ, "ꯏꯌꯥꯝꯕ ꯁꯪꯒꯥꯏ ꯁꯪꯕ ꯀꯅꯥ ꯂꯩꯕꯒꯦ? ꯁꯪꯒꯥꯏ ꯁꯪꯕꯅ, "ꯀꯔꯤꯅꯣ, ꯀꯅꯥꯅꯣ, ꯀꯩꯔꯨꯡꯐꯝꯂꯥ?" ꯈꯣꯝꯗꯣꯟꯅ, "ꯃꯥꯅꯤ꯫" ꯁꯪꯒꯥꯏ ꯁꯪꯕꯅ, "ꯄꯨꯁꯤꯜꯂꯛꯎ꯫" ꯁ꯭ꯔꯤꯖꯨꯠ ꯂꯥꯛꯂꯦ꯫ ꯍꯛꯆꯥꯡ ꯁꯥꯖꯦꯜꯅꯆꯤꯡꯕ ꯇꯧꯔꯒ ꯆꯦꯞꯈ꯭ꯔꯦ꯫ ꯀꯩꯔꯨꯡꯕ ꯌꯥꯔꯦꯛꯁꯪꯒꯤ ꯈꯣꯝꯗꯣꯟꯅ ꯄꯣꯔꯛꯄ ꯁꯪꯂꯥꯛꯐꯝ ꯃꯪꯒꯤ ꯋꯥꯔꯤ ꯈꯟꯕ ꯍꯧꯈ꯭ꯔꯦ꯫ ꯋꯥꯔꯤ ꯈꯟꯕ ꯃꯤꯅꯤꯠ 5 ꯁꯨꯗꯅ ꯁ꯭ꯔꯤꯖꯨꯠ ꯆꯦꯞꯈ꯭ꯔꯦ꯫ ꯁꯪꯒꯥꯏ ꯁꯪꯕꯅ ꯍꯥꯏꯔꯛꯏ, "ꯆꯠꯂꯣ ꯑꯇꯣ, ꯅꯪꯒꯤ ꯖꯣꯏ ꯂꯩꯇꯦ꯫ ꯑꯅꯤ ꯄꯥꯟꯕꯗ ꯎꯃꯥ, ꯑꯍꯨꯝꯅꯤ ꯄꯥꯟꯕꯗ ꯖꯌꯥ꯫" ꯑꯁꯨꯝ ꯇꯧꯗꯨꯅ ꯁ꯭ꯔꯤꯖꯨꯠꯇ ꯋꯥꯔꯤ ꯈꯟꯕꯗ ꯃꯍꯥꯔꯥꯖꯄꯨ ꯄꯨꯡ 2ꯗꯤ ꯂꯥꯏꯔꯗꯅ ꯃꯤꯅꯤꯠ 10 ꯐꯥꯎꯕ ꯆꯦꯞꯍꯟꯗꯕ ꯉꯝꯗ꯭ꯔꯦ꯫ ꯃꯇꯧ ꯑꯁꯨꯝ ꯇꯧꯗꯨꯅ ꯉꯁꯤ ꯁꯖꯤꯕꯨꯒꯤ 20ꯅꯤ ꯄꯥꯜꯂꯦ꯫ ꯀꯅꯥ ꯊꯣꯏꯗꯣꯛꯄ ꯏꯆꯪ ꯊꯧꯕ ꯂꯩꯔꯛꯇ꯭ꯔꯦ꯫ ꯃꯔꯝꯗꯤ ꯂꯥꯏꯔꯤꯛ ꯂꯥꯏꯁꯨ ꯍꯩꯕ ꯃꯆꯥ ꯃꯈꯩ ꯂꯣꯏꯈ꯭ꯔꯦ꯫ ꯀꯔꯝ ꯇꯧꯅꯤ, ꯃꯍꯥꯔꯥꯖꯅꯗꯤ ꯃꯖꯥ ꯏꯕꯦꯝꯃꯕꯨ ꯍꯟꯗꯛ ꯂꯥꯛꯂꯤꯕ ꯑꯁꯩ ꯇ꯭ꯔꯤꯇꯤꯌꯥꯗ ꯂꯨꯍꯣꯡꯒꯅꯤ ꯍꯥꯏꯔꯤ꯫ ꯉꯁꯤ 14ꯅꯤꯗ ꯉꯥꯏꯔꯦ꯫ ꯃꯗꯨ ꯈꯟꯕꯗ ꯃꯍꯥꯔꯥꯅꯤ ꯑꯃꯗꯤ ꯃꯍꯥꯔꯥꯖ ꯊꯋꯥꯏ ꯋꯥꯔꯦ꯫ 22ꯅꯤ ꯄꯥꯟꯕꯗ ꯋꯥꯔꯤ ꯂꯤꯅꯕ ꯂꯥꯛꯇ꯭ꯔꯦ꯫ 22ꯅꯤ ꯄꯥꯟꯕ ꯅꯨꯃꯤꯠꯇ ꯅꯣꯡꯆꯨꯞꯂꯣꯝꯗꯒꯤ ꯅꯨꯄꯥ ꯑꯃ ꯂꯥꯛꯏ꯫ ꯃꯍꯥꯔꯥꯖꯇ ꯍꯪꯒꯠꯂꯤ, "ꯅꯅꯥꯏ ꯅꯣꯡꯆꯨꯞ ꯍꯤꯔꯝ ꯃꯆꯥ ꯑꯃꯗꯤ ꯂꯥꯛꯏ, ꯉꯁꯤ ꯋꯥꯔꯤ ꯈꯟꯒꯅꯤ ꯍꯥꯏꯗꯨꯅ꯫ ꯃꯍꯩ ꯃꯁꯤꯡꯁꯨ ꯐꯅ ꯍꯩ, ꯃꯁꯛ ꯃꯇꯧꯁꯨ ꯌꯦꯡꯕ ꯌꯥꯏ, ꯒ꯭ꯌꯥꯟ ꯌꯥꯝꯅ ꯂꯩꯒꯗ꯭ꯔꯥ ꯍꯥꯏꯅ ꯈꯜꯂꯤ꯫" ꯃꯍꯥꯔꯥꯖꯅ, "ꯅꯈꯣꯏ ꯅꯣꯡꯆꯨꯞ ꯍꯤꯔꯝꯒꯤ ꯃꯤ ꯑꯁꯤꯅ ꯃꯕꯨꯛ ꯐꯠꯇꯕ ꯑꯁꯤꯅ ꯌꯥꯝꯅ ꯅꯨꯡꯉꯥꯏꯇꯦꯅꯦ꯫ ꯑꯗꯨꯉꯩ ꯄꯥꯕꯨꯡ ꯁꯅꯥ ꯈꯥꯕ ꯄꯥꯜꯂꯤꯉꯩꯗ ꯅꯣꯡꯆꯨꯞ ꯍꯥꯔꯝ ꯃꯆꯥ ꯑꯃ ꯃꯟꯇ꯭ꯔꯤ ꯑꯣꯏꯔꯝꯃꯤ꯫ ꯃꯥꯕꯨ ꯄꯥꯕꯨꯡ ꯁꯅꯥ ꯈꯥꯕꯅ ꯌꯥꯝꯅ ꯆꯥꯟꯈ꯭ꯔꯦ꯫ ꯄꯥꯕꯨꯡ ꯁꯅꯥ ꯈꯥꯕꯅ ꯃꯁꯥ ꯀꯟꯕ ꯃꯤ ꯈꯣꯝꯃꯨ, ꯅꯣꯡꯆꯨꯞ ꯂꯥꯟ ꯇꯥꯒꯅꯤ, ꯈ꯭ꯋꯥꯏꯗꯒꯤ ꯃꯁꯥ ꯐꯕ ꯃꯤꯕꯨ ꯇꯂꯕ ꯌꯥꯝꯅ ꯄꯤꯌꯨ ꯍꯥꯏꯔꯦ꯫ ꯑꯗꯨꯗ ꯃꯟꯇ꯭ꯔꯤ ꯑꯗꯨꯅ ꯅꯣꯡꯄꯣꯛ ꯍꯤꯔꯝ ꯉꯥꯛꯇ ꯄꯨꯁꯤꯟꯒꯗꯕꯒꯤ ꯂꯩꯕꯥꯛ ꯑꯁꯤꯒꯤ ꯃꯤ ꯂꯥꯛꯄ ꯃꯇꯝꯗ ꯄꯥꯡꯒꯟ ꯌꯦꯡꯂꯤꯕꯅꯤ ꯍꯥꯏꯗꯨꯅ ꯃꯣꯟ 3 ꯄꯨ ꯍꯦꯛꯇ ꯍꯥꯏ꯫ ꯉꯝꯗ꯭ꯔꯒ ꯃꯇꯤꯛ ꯆꯥꯗ꯭ꯔꯦ ꯍꯥꯏꯗꯨꯅ ꯇꯥꯟꯊꯣꯛꯏ꯫ ꯃꯥꯒꯤ ꯃꯤ ꯂꯥꯛꯂꯕꯗꯤ ꯁꯦꯔ 20 ꯄꯨꯍꯜꯂꯒ ꯌꯥꯝꯅ ꯄꯨꯏ ꯀꯜꯂꯤ ꯍꯥꯏꯗꯨꯅ ꯂꯧꯁꯤꯜꯂꯤ꯫" ꯃꯟꯇ꯭ꯔꯤ ꯑꯃꯅ, "ꯀꯔꯤꯅꯣ ꯑꯗꯨꯕꯣ? ꯃꯥꯒꯤ ꯃꯤꯗꯗꯤ ꯁꯦꯔ 20ꯗ ꯄꯨꯍꯜꯂꯤ, ꯑꯩꯈꯣꯏꯒꯤ ꯃꯤꯕꯨꯗꯤ ꯃꯣꯟ ꯑꯍꯨꯝ ꯄꯨꯍꯜꯂꯤ ꯍꯥꯏꯕ ꯌꯥꯕ꯭ꯔꯅꯦ?" ꯅꯤꯡꯊꯧꯅ, "ꯑꯣꯟꯊꯣꯛꯄꯅꯤꯀꯣ ꯃꯟꯇ꯭ꯔꯤ, ꯅꯈꯣꯏ ꯑꯩꯈꯣꯏ ꯅꯍꯥ ꯑꯣꯏꯅ ꯎꯍꯧꯔꯤꯕꯗꯨꯅꯤ꯫ ꯃꯇꯝ ꯑꯗꯨꯗꯗꯤ ꯅꯍꯥꯛꯅ ꯍꯥꯏꯔꯒ ꯂꯣꯏꯔꯦ꯫ ꯅꯍꯥꯛꯀꯤ ꯊꯣꯡꯗ ꯅꯠꯇꯅ ꯄꯥꯕꯨꯡ ꯁꯅꯥ ꯈꯥꯕ ꯎꯅꯕ ꯌꯥꯗꯦ꯫ ꯀꯥꯎꯔꯕ꯭ꯔꯥ, ꯗ꯭ꯔꯨꯝꯄꯨꯔꯥꯔꯣꯟꯗꯒꯤ ꯅꯨꯄꯥ ꯑꯃꯅ ꯁꯥꯎꯗꯨꯅ ꯃꯣꯟ 3 ꯁꯦꯔ 20ꯒꯤ ꯋꯥꯗꯨ ꯍꯥꯏꯔꯨꯕꯗ ꯃꯈꯣꯏ ꯃꯁꯦꯟ ꯈꯠꯅꯔꯛꯇꯨꯅ ꯑꯩꯅ ꯈꯥꯝꯈꯤꯕꯅꯤꯗꯅ꯫ ꯑꯗꯨꯃꯛꯄꯨ ꯃꯤꯅꯗꯤ ꯃꯔꯩꯔꯛꯇ꯭ꯔꯕꯅꯤꯅ ꯂꯤꯍꯜꯂꯣ꯫ ꯁꯅꯥ ꯌꯥꯊꯪ ꯃꯇꯨꯡ ꯏꯟꯅ ꯅꯣꯡꯆꯨꯞ ꯍꯤꯔꯝ ꯑꯣꯏꯔꯕꯁꯨ ꯋꯥꯔꯤ ꯊꯧꯒꯟ ꯇꯧꯔꯦ꯫ ꯅꯨꯃꯤꯠ ꯅꯤꯅꯤ ꯃꯥꯡꯒꯣꯟ ꯑꯣꯏꯔꯦ꯫ ꯂꯩꯕꯥꯛ ꯄꯨꯝꯕ ꯈꯟꯅꯔꯦ, ꯍꯟꯗꯛꯇꯤ ꯅꯣꯡꯆꯨꯞ ꯍꯤꯔꯝ ꯃꯆꯥ ꯑꯁꯤꯅ ꯃꯖꯥ ꯏꯕꯦꯝꯃ ꯂꯧꯈꯤꯕ ꯇꯥꯔꯦ꯫ ꯍꯨꯝꯅꯤ ꯁꯨꯕꯗ ꯍꯤꯗꯥꯛ ꯉꯥꯟꯊꯛ ꯐꯥꯟꯗ ꯃꯍꯥꯔꯥꯖ ꯆꯦꯞꯈ꯭ꯔꯦ꯫ ꯅꯣꯡꯆꯨꯞ ꯍꯤꯔꯝ ꯃꯆꯥ ꯃꯥꯏꯊꯤꯔꯦ꯫ ꯊꯋꯥꯏ ꯅꯨꯡꯉꯥꯏꯇꯅ ꯍꯟꯈ꯭ꯔꯦ꯫ ꯃꯇꯥꯡ ꯑꯁꯤꯗ ꯇꯥꯔꯤꯕꯁꯤꯡꯒꯤ ꯆꯤꯡꯅꯕ ꯀꯣꯛꯅꯕ ꯋꯥ ꯑꯃ ꯑꯅꯤꯗꯪꯗꯤ ꯍꯥꯏꯖꯒꯦ꯫ ꯍꯥꯏꯕ ꯌꯥꯏ, ꯅꯤꯡꯊꯧ ꯑꯗꯨꯅ ꯄꯥꯝꯗ꯭ꯔꯒ ꯇꯨꯝꯁꯤꯟꯅꯔꯒ ꯍꯦꯛ ꯂꯣꯏꯔꯦ꯫ ꯋꯥꯔꯤ ꯅꯨꯡꯉꯥꯏꯗꯅꯕꯨ ꯇꯨꯝꯅꯤꯡꯕꯒꯤ ꯅꯤꯟꯗ꯭ꯔꯥ ꯍꯥꯏꯕ ꯑꯗꯨꯅ ꯂꯥꯛꯂꯕꯗ ꯊꯤꯡꯕ ꯉꯝꯕ ꯄꯣꯠꯂꯥ? ꯑꯅꯤꯃꯛ ꯑꯆꯨꯝꯕ ꯉꯥꯛꯇꯅꯤ꯫ ꯃꯐꯝ ꯑꯁꯤꯗ ꯇꯥꯔꯤꯕ ꯃꯤꯒꯤ ꯄꯨꯛꯆꯦꯜ ꯑꯃꯁꯨꯡ ꯂꯤꯔꯤꯕ ꯃꯤꯒꯤ ꯃꯒꯨꯟ ꯃꯨꯟꯅ ꯌꯦꯡꯕ ꯇꯥꯔꯦ꯫ ꯇꯥꯔꯤꯕ ꯅꯤꯡꯊꯧ ꯑꯁꯤ ꯙꯔꯃ ꯔꯛꯁꯛꯅꯤ, ꯍꯥꯏꯕꯗꯤ ꯃꯁꯥꯅ ꯙꯔꯃ ꯔꯛꯁ ꯇꯧꯔꯤꯕ ꯃꯤ ꯑꯃꯅꯤ꯫ ꯑꯗꯨꯒ ꯀꯩꯗꯧꯉꯩꯗꯁꯨ ꯅꯠꯇꯕ ꯄꯨꯛꯆꯦꯜ ꯆꯦꯜꯂꯣꯏ, ꯑꯗꯨꯒ ꯅꯠꯇꯕꯁꯨ ꯇꯧꯔꯣꯏ꯫ ꯋꯥꯔꯤ ꯂꯤꯔꯤꯕ ꯑꯗꯨꯒꯤ ꯁꯛꯇꯤ ꯑꯃꯁꯨꯡ ꯋꯥꯔꯤ ꯑꯗꯨꯒꯤ ꯃꯒꯨꯟꯅ ꯁꯪꯁꯥꯔ ꯄꯨꯝꯅꯃꯛ ꯀꯥꯎꯍꯟꯕ ꯉꯝꯕ ꯋꯥꯔꯤ ꯑꯗꯨ ꯂꯤꯕ ꯃꯤ ꯑꯗꯨꯕꯨꯅꯤ ꯑꯃꯠꯇ ꯄꯣꯛꯆꯕꯤ ꯃꯖꯥ ꯏꯕꯦꯝꯃ ꯄꯤꯒꯦ ꯍꯥꯏꯔꯤꯕꯗꯤ꯫ ꯅꯥꯎꯁꯨꯝ ꯏꯁꯩꯒꯨꯝꯕ ꯋꯥꯔꯤ ꯂꯤꯕ ꯃꯤꯗ ꯄꯤꯒꯦ ꯍꯥꯏꯕ ꯅꯠꯇꯦ꯫